ꯀꯨꯏꯅꯗꯒꯤ ꯉꯥꯏꯖꯔꯛꯄꯗꯣ ꯍꯌꯦꯡꯗꯤ ꯆꯠꯇꯣꯔꯦ ꯌꯨꯝꯗ꯫ ꯇꯧꯗꯣꯏ ꯃꯌꯥꯝꯁꯦ ꯌꯦꯡꯉꯨ, ꯂꯣꯏꯁꯤꯟꯅꯕ, ꯄꯦꯀꯤꯡ ꯇꯧꯅꯕꯒꯤ ꯍꯧꯖꯤꯛ ꯆꯥꯏꯔꯤꯕ ꯃꯌꯥꯝ, ꯍꯧꯖꯤꯛ ꯆꯥꯏꯔꯤꯕ ꯃꯌꯥꯝꯁꯦ ꯍꯧꯖꯤꯛ ꯂꯣꯏ ꯂꯣꯏꯁꯤꯜꯂꯝꯃꯒ ꯈꯣꯡꯁꯥꯟꯗꯣꯏꯅꯤ꯫ ꯗꯁꯕꯤꯟꯗ ꯍꯥꯞꯆꯤꯜꯂꯨ ꯌꯥꯏꯐ꯫ ꯑꯁ, ꯇꯧꯔꯤꯁꯦ ꯌꯦꯡꯉꯨ, ꯄꯩꯔꯤ ꯃꯌꯥꯝꯁꯦ ꯌꯦꯡꯉꯨ꯫ ꯁꯤ ꯎꯄꯨ ꯃꯌꯥꯝꯁꯤꯗ ꯇꯧꯔꯤ ꯃꯌꯥꯝꯁꯦ, ꯐꯤꯔꯣꯟꯁꯤꯡꯁꯦ ꯍꯌꯦꯡ ꯑꯉꯥꯡꯈꯩꯒꯤ ꯁꯦꯠꯅꯕ ꯍꯥꯞꯄꯒꯦ꯫ ꯁꯤ ꯃꯌꯥꯝꯁꯦ ꯂꯣꯏꯁꯤꯟꯈꯤꯒꯦ꯫ ꯃꯌꯥꯝ ꯑꯩꯈꯣꯏ ꯂꯣꯏꯁꯤꯟꯕ ꯂꯣꯏꯔꯦ꯫ ꯆꯥꯛꯈꯨꯝꯒꯤ ꯄꯣꯠ ꯆꯩꯁꯤꯡꯁꯦ ꯁꯨꯃꯥꯏꯅ ꯂꯣꯏ ꯍꯥꯞꯆꯜꯂꯝꯃꯦ꯫ ꯕꯣꯛꯁꯁꯤꯗ ꯂꯣꯏ ꯍꯥꯞꯆꯜꯂꯝꯃꯦ ꯀꯣꯜ ꯂꯤꯛ ꯀꯩꯀꯥꯁꯦ꯫ ꯍꯌꯦꯡ ꯂꯥꯛꯄꯗ ꯀꯩꯅꯣ ꯇꯧꯗꯅꯕꯅ, ꯎꯐꯨꯟ ꯋꯥꯏꯐꯨꯟ ꯆꯪꯗꯅꯕꯅ꯫ ꯑꯗꯨꯒ ꯀꯥꯁꯤꯡꯁꯤꯁꯨ ꯁꯨꯃꯥꯏꯅ ꯂꯣꯏꯁꯜꯂꯝꯃꯦ, ꯈꯨꯝꯖꯤꯜꯂ ꯊꯝꯃꯝꯃꯦ ꯐꯤꯅ ꯀꯨꯞꯁꯜꯂꯒ, ꯍꯌꯦꯡ ꯍꯜꯂꯛꯑꯒ ꯂꯧꯊꯣꯛꯑꯒ ꯀꯩꯅꯣ ꯇꯧꯅꯕꯅ꯫ ꯄꯣꯠ ꯆꯩꯁꯤꯡꯁꯦ ꯁꯨꯃꯥꯏꯅ ꯊꯝꯃꯝꯃꯦ꯫ ꯂꯣꯟꯁꯤꯜꯂꯣ ꯌꯥꯔꯦ꯫ ꯏꯁꯤꯡ ꯉꯁꯥꯏꯗꯤ ꯑꯃ ꯂꯩꯔꯒꯦ, ꯕꯣꯇꯜ ꯑꯃ꯫ ꯁꯤꯗꯤ ꯑꯗꯨꯝ ꯊꯥꯖꯤꯜꯂꯝꯃꯦ, ꯍꯌꯦꯡ ꯍꯧꯒꯠꯂꯒ, ꯍꯧꯒꯠꯂꯒ ꯑꯗꯨꯝ ꯑꯃ ꯊꯥꯔꯒ ꯁꯤꯖꯤꯟꯅ ꯌꯥꯅꯕꯅ꯫ ꯁꯤ ꯂꯣꯏꯔꯦ꯫ ꯁꯣꯝ ꯅꯥꯀꯟꯒꯤ ꯂꯣꯏꯔꯦ꯫ ꯏꯆꯥꯅꯨꯄꯥ ꯉꯥꯏꯔꯤ ꯀꯟꯅ꯫ ꯕꯦꯒꯈꯩꯁꯤ ꯂꯩꯔꯦ, ꯕꯦꯒ ꯑꯍꯨꯝ, ꯂꯒꯦꯖ ꯑꯍꯨꯝ ꯂꯩꯔꯦ, ꯑꯗꯨꯒ ꯁꯤꯒꯤ ꯕꯦꯒ ꯑꯅꯤ ꯑꯃꯒ ꯑꯩꯒꯤ ꯁꯥꯏꯠ ꯕꯦꯒ ꯑꯃꯒ ꯂꯣꯏꯔꯦ꯫ ꯂꯩꯁꯨꯁꯤꯡꯁꯦ ꯑꯃꯅꯤꯁꯤꯗ ꯊꯥꯡꯇꯣꯛꯑꯝꯃꯦ ꯃꯄꯥꯟꯗ, ꯃꯄꯥꯟꯗ ꯑꯣꯏꯅ ꯊꯥꯡꯇꯣꯛꯑ ꯊꯝꯃꯝꯃꯦ ꯁꯣꯝꯗ꯫ ꯂꯣꯏ ꯀꯪꯗꯣꯔ ꯄꯣꯠꯅꯤꯗ ꯍꯌꯦꯡ ꯍꯜꯂꯛꯄꯗ꯫ ꯂꯣꯏꯔꯕꯣ? ꯍꯥꯏ꯫ ꯁꯥꯏꯍꯦ꯫ ꯁꯤꯔꯦ꯫ ꯒꯥꯔꯤ ꯂꯥꯛꯑꯦ꯫ ꯆꯠꯇꯣꯔꯦ ꯔꯦꯜꯋꯦ ꯁ꯭ꯇꯦꯁꯟꯕꯨ꯫ ꯉꯥꯔꯤ ꯅꯝꯃꯦ꯫ ꯉꯥꯔꯤ ꯅꯝꯃꯦ ꯑꯩꯈꯣꯏ꯫ ꯁꯥꯕꯅ ꯁꯤꯔꯦ꯫ ꯅꯞꯄꯦꯍꯦ ꯉꯛꯁꯝꯒꯁꯦ꯫ ꯔꯦꯜꯋꯦ ꯁ꯭ꯇꯦꯁꯟ ꯌꯧꯔꯦ꯫ ꯗꯗꯥ ꯁꯤꯗ ꯀꯥꯞꯄꯨꯒꯦꯀꯣ, ꯃꯃꯥ ꯁꯤꯗ꯫ ꯗꯗꯥ ꯅꯪ ꯑꯃꯦꯔꯤꯀꯥ ꯒꯤꯔꯣ? ꯁꯤꯗ ꯀꯥꯞꯄꯨ ꯍꯧꯖꯤꯛ꯫ ꯂꯦꯐ꯫ ꯑꯁꯤꯗ ꯅꯪ ꯑꯃꯦꯔꯤꯀꯥꯒꯤꯔꯣ? ꯅꯇꯨꯡꯗ ꯍꯤꯗꯥꯛ ꯀꯥꯞꯄꯛꯀꯦ꯫ ꯅꯪ ꯍꯤꯗꯥꯛ ꯀꯥꯞ ꯆꯠꯈꯤꯗꯣꯔꯦ ꯁꯤ ꯂꯥꯎ꯫ ꯂꯦꯝ꯫ ꯀꯩꯀꯩ ꯎꯒꯦ, ꯂꯦꯝ? ꯂꯦꯝ, ꯁꯣꯝꯗ ꯌꯦꯡꯉꯛꯑꯣ꯫ ꯍꯥꯏ ꯇꯧꯁꯜꯂꯣ꯫ मलेम, क्या क्या देखा बताओ? ꯐꯥꯇꯛ ꯂꯩꯔꯦ꯫ ꯐꯥꯇꯛ ꯂꯩꯍꯧꯔꯦ꯫ ꯃꯥꯁꯨ ꯇꯞꯅ ꯇꯞꯅ ꯁꯥꯟꯅꯒꯦ꯫ ए, आराम से खेलो, आराम से। गिरेगा, गिरेगा। आजा। इसको करेंगे गुदगुदी। इधर करो गुदगुदी। ꯅꯨꯃꯤꯠ ꯇꯥꯔꯛꯀꯗꯣꯏꯗꯣ, ꯅꯨꯃꯤꯠꯁꯦ ꯐꯖꯗ꯭ꯔꯦ ꯌꯦꯡꯉꯣ, ꯅꯨꯃꯤꯠ ꯇꯥꯔꯛꯄꯒꯤ ꯉꯥꯡꯁꯪ ꯉꯥꯡꯉꯤ꯫ ꯒꯨꯋꯥꯍꯥꯇꯤ ꯌꯧꯗꯣꯔꯦ, ꯈꯤꯇꯪ ꯉꯥꯏꯁꯜꯂꯦ꯫ ꯃꯌꯥꯝ, ꯑꯩꯈꯣꯏ ꯒꯨꯋꯥꯍꯥꯇꯤ ꯌꯧꯔꯦ꯫ ꯁꯤꯅ ꯒꯨꯋꯥꯍꯥꯇꯤꯒꯤ ꯃꯅꯤꯄꯨꯔ ꯕꯁꯇꯤꯗ ꯂꯩꯕ ꯌꯨꯝꯒꯤ ꯔꯦꯟ ꯍꯥꯏꯇꯥꯔꯦ, ꯌꯨꯝꯗ ꯁꯥꯟꯕ ꯍꯥꯏꯇꯥꯔꯦ꯫ ꯍꯣꯇꯦꯜ ꯗꯥꯏꯔꯦꯛ ꯅꯠꯇꯦꯕꯀꯣ, ꯃꯣꯏꯒꯤ ꯌꯨꯝꯗ ꯑꯗꯨꯝ ꯗꯥꯏꯔꯦꯛ ꯑꯗꯨꯝ ꯔꯦꯟ ꯑꯣꯏꯅ ꯁꯨꯝ ꯃꯤ ꯂꯩꯒꯦ ꯍꯥꯏ ꯀꯥꯟꯗ ꯂꯩꯍꯟꯕ ꯍꯥꯏꯇꯥꯔꯦ꯫ ꯍꯣꯏ, ꯁꯤ ꯌꯦꯡꯒꯦꯁꯦ꯫ ꯑꯗꯩꯗꯨꯗ ꯂꯩꯔꯦ꯫ ꯌꯧꯔꯛꯑꯦ, ꯉꯥꯏꯍꯥꯛ ꯑꯣꯏꯔꯦ ꯌꯧꯔꯛꯄ꯫ ꯑꯃꯁꯦ ꯇꯨꯝꯅꯤꯡꯉꯦꯅ ꯅꯤꯡꯉꯥꯏ ꯇꯧꯕ ꯍꯧꯔꯦ꯫ ꯆꯥꯛꯀ ꯆꯥꯗ꯭ꯔꯤ꯫ ꯅꯪ ꯆꯥꯛ ꯆꯥꯔꯔꯣꯏꯗ꯭ꯔꯣ? ꯆꯥꯛ ꯆꯥꯔꯔꯣꯏꯗ꯭ꯔꯣ ꯍꯥꯏꯔꯣ? ꯀꯥꯈꯠꯂꯣꯁꯦ ꯐꯃꯨꯡꯗ ꯑꯗꯨꯑꯣꯏꯗꯤ꯫ ꯁꯤ ꯅꯨꯡꯉꯥꯏꯕ꯭ꯔꯣ ꯅꯪ ꯁꯤꯗ ꯂꯩꯕ? ꯒꯨꯋꯥꯍꯥꯇꯤꯗ ꯂꯩꯕ ꯅꯨꯡꯉꯥꯏꯕ꯭ꯔꯕ? ꯍꯥꯎꯕ꯭ꯔꯣ ꯏꯟꯖꯥꯡ? ꯒꯨꯋꯥꯍꯥꯇꯤꯒꯤ ꯃꯩꯇꯩ ꯏꯟꯖꯥꯡꯁꯦ ꯍꯥꯎꯕ꯭ꯔꯣ? ꯁꯤ ꯂꯩꯔꯦ, ꯌꯦꯟ ꯊꯣꯡꯕ, ꯏꯟꯖꯥꯡ, ꯏꯔꯣꯝꯕ, ꯀꯔꯤ ꯀꯔꯥ ꯂꯣꯏ ꯁꯨꯔꯦ꯫ ꯁꯧꯒ꯭ꯔꯤ ꯊꯣꯡꯕꯁꯨ ꯌꯥꯎꯔꯦ, ꯄꯥꯐꯣꯔ, ꯁꯤꯡꯖꯨ ꯂꯣꯏ ꯁꯨꯔꯦ꯫ ꯑꯉꯥꯡ ꯑꯅꯤ ꯌꯥꯎꯗ꯭ꯔꯤꯉꯩ ꯆꯥꯊꯣꯛꯑꯦ, ꯃꯃꯥꯒ ꯄꯄꯥꯒ ꯍꯥꯟꯅ꯫ ꯑꯩ ꯇꯣꯠꯂꯤ꯫ ꯍꯥꯎꯋꯦ꯫